ꯃꯇꯝ ꯁꯥꯡꯅ ꯊꯥꯒꯣꯛꯄꯅ ꯍꯛꯆꯥꯡ ꯃꯅꯨꯡꯗ ꯂꯩꯕ ꯑꯅꯥꯕ ꯑꯃꯒꯤ ꯈꯨꯗꯝ ꯑꯣꯏꯕ ꯌꯥꯏ꯫ ꯊꯥꯒꯣꯛꯄ ꯍꯥꯏꯕꯁꯤ ꯍꯧꯖꯤꯛ ꯐꯥꯎꯕ ꯃꯄꯨꯡ ꯐꯥꯅ ꯈꯪꯕ ꯉꯝꯗ꯭ꯔꯤꯕ ꯑꯩꯈꯣꯏ ꯃꯤꯑꯣꯏꯕꯒꯤ ꯍꯛꯆꯥꯡꯒꯤ ꯑꯉꯛꯄ ꯊꯧꯑꯣꯡꯁꯤꯡꯒꯤ ꯃꯅꯨꯡꯗ ꯑꯃꯅꯤ꯫ ꯃꯁꯤ ꯍꯛꯆꯥꯡ ꯃꯅꯨꯡꯗ ꯌꯥꯎꯔꯤꯕ ꯗꯥꯏꯐ꯭ꯔꯝꯅ ꯃꯁꯥ ꯃꯊꯟꯇ ꯀꯣꯟꯇ꯭ꯔꯦꯛꯁꯟ ꯇꯧꯕꯅ ꯃꯔꯝ ꯑꯣꯏꯔꯒ ꯊꯣꯛꯍꯟꯕꯅꯤ꯫ ꯑꯗꯨꯒ ꯊꯥꯒꯣꯛꯄꯒꯤ ꯃꯈꯣꯜ ꯑꯗꯨꯅ ꯚꯣꯀꯦꯜ ꯀꯣꯔꯗꯁꯤꯡ ꯌꯥꯝꯅ ꯊꯨꯅ ꯑꯃꯨꯛ ꯈꯨꯝꯖꯤꯟꯈꯤꯕꯗꯒꯤ ꯊꯣꯛꯄꯅꯤ꯫ ꯃꯍꯧꯁꯥꯅ ꯊꯥꯒꯣꯛꯄ ꯍꯥꯏꯕꯁꯤ ꯁꯥꯡꯅ ꯇꯧꯒꯟꯗꯦ, ꯑꯗꯨꯕꯨ ꯄꯨꯡ 48ꯗꯒꯤ ꯍꯦꯟꯅ ꯊꯥꯒꯣꯛꯂꯒꯗꯤ ꯆꯦꯛꯁꯤꯟꯒꯗꯕ ꯃꯔꯝ ꯑꯃ ꯑꯣꯏꯔꯦ꯫ ꯊꯥꯒꯣꯛꯄ ꯍꯥꯏꯕꯁꯤ ꯁꯣꯗꯥ ꯌꯥꯝꯃꯟꯅ ꯊꯛꯄꯒꯨꯝꯕ ꯃꯔꯝ ꯑꯃꯅ ꯊꯣꯛꯍꯟꯕ ꯉꯝꯂꯒꯁꯨ, ꯃꯇꯝ ꯁꯥꯡꯅ ꯀ꯭ꯔꯣꯅꯤꯛ ꯑꯣꯏꯅ ꯊꯥꯒꯣꯛꯂꯒꯗꯤ ꯍꯛꯆꯥꯡ ꯃꯅꯨꯡꯗ ꯑꯅꯥꯕ ꯑꯃ ꯂꯩꯕꯒꯤ ꯑꯣꯏꯕꯁꯨ ꯌꯥꯏ꯫ ꯄꯨꯡ 48ꯗꯒꯤꯅ ꯅꯨꯃꯤꯠ 30ꯅꯤ ꯐꯥꯎꯕꯒꯤ ꯃꯅꯨꯡꯗ ꯀꯨꯏꯅ ꯊꯥꯒꯣꯛꯂꯒꯗꯤ ꯃꯗꯨꯕꯨ ꯄꯔꯁꯤꯁꯇꯦꯟ ꯍꯥꯏꯅ ꯈꯪꯅꯒꯅꯤ꯫ ꯑꯗꯨꯕꯨ ꯅꯨꯃꯤꯠ 30ꯅꯤꯗꯒꯤ ꯍꯦꯟꯅ ꯁꯥꯡꯊꯔꯒꯗꯤ ꯃꯗꯨꯕꯨ ꯏꯟꯇ꯭ꯔꯦꯛꯇꯦꯕꯜ ꯍꯥꯏꯅ ꯈꯪꯅꯒꯅꯤ꯫ ꯀ꯭ꯔꯣꯅꯤꯛ ꯑꯣꯏꯕ ꯃꯑꯣꯡꯗ ꯊꯥꯒꯣꯛꯄꯒꯤ ꯊꯧꯑꯣꯡ ꯊꯣꯛꯍꯜꯂꯛꯄ ꯌꯥꯕ ꯍꯛꯁꯦꯜꯒꯤ ꯑꯣꯏꯕ ꯈꯨꯗꯣꯡꯆꯥꯗꯕ ꯈꯔꯒꯤ ꯃꯔꯝꯗ ꯈꯪꯃꯤꯟꯅꯁꯤ꯫ ꯑꯍꯥꯟꯕꯗ, ꯅꯔꯚꯁꯀꯤ ꯄ꯭ꯔꯣꯕ꯭ꯂꯦꯝꯁꯤꯡ꯫ ꯊꯥꯒꯣꯛꯄ ꯍꯥꯏꯕꯁꯤ ꯗꯥꯏꯐ꯭ꯔꯝ ꯀꯣꯟꯇ꯭ꯔꯦꯛꯁꯟ ꯇꯧꯕꯗꯒꯤ ꯇꯧꯍꯜꯂꯛꯄ ꯑꯣꯏꯕꯅ, ꯗꯥꯏꯐ꯭ꯔꯝꯗ ꯅꯠꯇ꯭ꯔꯒ ꯚꯦꯒꯁ ꯅꯔꯚꯁꯇ ꯅꯠꯇ꯭ꯔꯒ ꯐ꯭ꯔꯦꯅꯤꯛ ꯅꯔꯚꯁꯇ ꯏꯔꯤꯇꯦꯁꯟ ꯅꯠꯇ꯭ꯔꯒ ꯗꯦꯃꯦꯖꯅꯆꯤꯡꯕ ꯑꯃ ꯍꯦꯛꯇ ꯇꯧꯕꯅ ꯊꯥꯒꯣꯛꯄꯒꯤ ꯈꯨꯗꯣꯡꯆꯥꯗꯕ ꯊꯣꯛꯍꯟꯕ ꯌꯥꯏ꯫ ꯍꯥꯏꯔꯤꯕ ꯅꯔꯚꯁꯤꯡ ꯑꯁꯤ ꯗꯥꯏꯐ꯭ꯔꯝꯒ ꯁꯝꯅꯩ, ꯃꯔꯝ ꯑꯗꯨꯅ ꯃꯈꯣꯏ ꯑꯁꯤ ꯊꯥꯒꯣꯛꯍꯟꯅꯕ ꯃꯔꯝ ꯑꯃ ꯑꯣꯏꯕ ꯌꯥꯏ꯫ ꯍꯥꯏꯔꯤꯕ ꯅꯔꯚꯁꯤꯡ ꯑꯁꯤꯗ ꯏꯔꯤꯇꯦꯁꯟ ꯊꯣꯛꯍꯟꯕ ꯉꯝꯕ ꯃꯔꯝ ꯀꯌꯥ ꯃꯔꯨꯝ ꯂꯩ꯫ ꯈꯨꯗꯝ ꯑꯣꯏꯅ, ꯑꯃꯣꯠꯄ ꯅꯠꯇ꯭ꯔꯒ ꯁꯝ ꯄꯛꯄꯅ ꯃꯔꯝ ꯑꯣꯏꯔꯒ ꯅꯥꯀꯣꯡ ꯗ꯭ꯔꯝꯗ ꯃꯔꯦꯡ ꯃꯔꯦꯡ ꯆꯠꯄ, ꯉꯛꯁꯝꯗ ꯑꯄꯣꯝꯕ ꯑꯃ ꯂꯩꯕ, ꯈꯅꯥꯎ ꯅꯥꯕ, ꯑꯦꯁꯤꯗ ꯔꯤꯐ꯭ꯂꯦꯛꯁ, ꯅ꯭ꯌꯨꯃꯣꯅꯤꯌꯥꯅꯆꯤꯡꯕ ꯄꯟꯕ ꯌꯥꯏ꯫ ꯑꯅꯤꯁꯨꯕꯗ, ꯅꯔꯚ ꯁꯤꯁꯇꯦꯝꯒꯤ ꯑꯅꯥꯕ꯫ ꯊꯥꯒꯣꯛꯄ ꯍꯥꯏꯕꯁꯤ ꯁꯦꯟꯇ꯭ꯔꯦꯜ ꯑꯃꯁꯨꯡ ꯄꯦꯔꯤꯐꯦꯔꯦꯜ ꯅꯔꯚ ꯁꯤꯁꯇꯦꯝꯁꯤꯡ ꯌꯥꯎꯕꯅ ꯀꯝꯄ꯭ꯂꯦꯛꯁ ꯁꯤꯁꯇꯦꯝꯁꯤꯡꯅ ꯃꯔꯝ ꯑꯣꯏꯔꯒ ꯊꯣꯛꯍꯟꯕ ꯃꯔꯝꯅ ꯅꯔꯚ ꯁꯤꯁꯇꯦꯝꯗ ꯁꯣꯛꯍꯟꯒꯗꯕ ꯏꯟꯐꯦꯛꯁꯟ ꯅꯠꯇ꯭ꯔꯒ ꯄ꯭ꯔꯣꯕ꯭ꯂꯦꯝ ꯑꯃ ꯍꯦꯛꯇꯅꯁꯨ ꯀ꯭ꯔꯣꯅꯤꯛ ꯑꯣꯏꯅ ꯊꯥꯒꯣꯛꯍꯟꯕꯒꯤ ꯃꯔꯝ ꯑꯣꯏꯕ ꯌꯥꯏ꯫ ꯅꯤꯡꯁꯥ ꯍꯣꯟꯕꯒꯤ ꯊꯧꯑꯣꯡꯕꯨ ꯕ꯭ꯔꯦꯟꯅ ꯀꯟꯇ꯭ꯔꯣꯜ ꯇꯧꯕ ꯃꯔꯝꯅ ꯕ꯭ꯔꯦꯟꯗ ꯃꯊꯧ ꯅꯤꯡꯊꯤꯅ ꯇꯧꯗꯕ ꯑꯃꯍꯦꯛꯇ ꯌꯥꯎꯔꯛꯄꯅꯁꯨ ꯊꯒꯣꯛꯍꯟꯕ ꯌꯥꯏ꯫ ꯊꯒꯣꯛꯄꯒꯤ ꯊꯧꯑꯣꯡ ꯊꯣꯛꯍꯟꯕ ꯌꯥꯕ ꯕ꯭ꯔꯦꯟꯒ ꯃꯔꯤ ꯂꯩꯅꯕ ꯗꯤꯁꯑꯣꯔꯗꯔ ꯈꯔ ꯍꯥꯏꯔꯒꯗꯤ multiple sclerosis, brain injury, encephalitis ꯑꯃꯗꯤ ꯃꯦꯅꯤꯟꯖꯥꯏꯇꯤꯁꯀꯨꯝꯕ ꯗꯤꯁꯑꯣꯔꯗꯔꯁꯤꯡ, ꯁ꯭ꯇ꯭ꯔꯣꯛ ꯑꯃꯁꯨꯡ ꯕ꯭ꯔꯦꯟ ꯇ꯭ꯌꯨꯃꯔ, ꯁ꯭ꯄꯥꯏꯅꯦꯜ ꯀꯣꯔꯗ ꯏꯟꯖꯨꯔꯤꯁꯤꯡ, ꯕ꯭ꯔꯦꯟ ꯁ꯭ꯇꯦꯝ ꯁꯤꯖꯔꯁꯤꯡꯅꯆꯤꯡꯕ ꯄꯟꯕ ꯌꯥꯏ꯫ ꯑꯍꯨꯝꯁꯨꯕꯗ, ꯒꯦꯁꯇ꯭ꯔꯣꯏꯟꯇꯦꯁꯇꯤꯅꯦꯜ ꯄ꯭ꯔꯣꯕ꯭ꯂꯦꯝꯁꯤꯡ꯫ ꯆꯈꯥꯎ, ꯏꯟꯇꯦꯁꯇꯥꯏꯟ, ꯂꯤꯚꯔ ꯅꯠꯇ꯭ꯔꯒ ꯄꯦꯟꯀ꯭ꯔꯤꯁꯀ ꯃꯔꯤ ꯂꯩꯅꯕ ꯄ꯭ꯔꯣꯕ꯭ꯂꯦꯝ ꯑꯃ ꯍꯦꯛꯇꯅ ꯊꯒꯣꯛꯍꯟꯕ ꯌꯥꯏ꯫ ꯃꯁꯤꯡ ꯌꯥꯝꯅ ꯊꯒꯣꯛꯍꯟꯕꯒꯤ ꯖꯦꯅꯔꯦꯜ ꯑꯣꯏꯕ ꯃꯔꯝꯁꯤꯡꯒꯤ ꯃꯅꯨꯡꯗ ꯆꯥꯕ ꯑꯃꯁꯨꯡ ꯊꯛꯄꯒ ꯃꯔꯤ ꯂꯩꯅꯕ ꯏꯁꯨꯁꯤꯡ, ꯈꯨꯗꯝ ꯑꯣꯏꯅ ꯁꯣꯗꯥ ꯀꯥ ꯍꯦꯟꯅ ꯊꯛꯄ, ꯀꯥ ꯍꯦꯟꯅ ꯆꯥꯁꯤꯟꯕ, ꯌꯥꯝꯅ ꯊꯨꯅ ꯆꯥꯁꯤꯟꯕ ꯅꯠꯇ꯭ꯔꯒ ꯀꯦꯟꯗꯤ ꯑꯃ ꯆꯨꯞꯄꯅꯆꯤꯡꯕ ꯌꯥꯎꯏ꯫ ꯑꯁꯨꯝꯅ ꯆꯈꯥꯎꯒ ꯃꯔꯤ ꯂꯩꯅꯕ ꯄ꯭ꯔꯣꯕ꯭ꯂꯦꯝꯁꯤꯡꯗꯒꯤ ꯊꯒꯣꯛꯄ ꯍꯥꯏꯕꯁꯤꯁꯨ ꯑꯣꯏꯊꯣꯛꯄ ꯌꯥꯕ ꯑꯃꯅꯤ꯫ ꯊꯒꯣꯛꯄꯒꯤ ꯈꯨꯗꯣꯡꯆꯥꯗꯕ ꯊꯣꯛꯍꯟꯕ ꯌꯥꯕ ꯑꯅꯥꯕꯁꯤꯡꯒꯤ ꯃꯅꯨꯡꯗ ꯆꯈꯥꯎꯒꯤ ꯑꯜꯁꯔꯁꯤꯡ, ꯖꯣꯟꯇꯤꯁ, ꯀꯣꯂꯦꯔꯥ, ꯑꯦꯄꯦꯟꯗꯤꯁꯥꯏꯇꯤꯁ, ꯀ꯭ꯔꯣꯟꯁ ꯗꯤꯖꯤꯁꯅꯆꯤꯡꯕ ꯌꯥꯎꯔꯤ꯫ ꯃꯔꯤꯁꯨꯕꯗ, ꯃꯦꯇꯥꯕꯣꯂꯤꯛ ꯄ꯭ꯔꯣꯕ꯭ꯂꯦꯝꯁꯤꯡ ꯑꯃꯗꯤ ꯍꯤꯗꯥꯛ ꯂꯥꯡꯊꯛꯁꯤꯡ꯫ ꯍꯛꯆꯥꯡ ꯃꯅꯨꯡꯗ ꯂꯩꯕ ꯑꯅꯥꯕꯁꯤꯡꯅ ꯊꯒꯣꯛꯄꯒꯤ ꯃꯑꯣꯡ ꯎꯠꯊꯣꯔꯛꯄ ꯌꯥꯏ꯫ ꯑꯀꯛꯅꯕ ꯃꯈꯜꯒꯤ ꯗ꯭ꯔꯒꯁꯤꯡ ꯅꯠꯇ꯭ꯔꯒ ꯍꯤꯗꯥꯛ ꯂꯥꯡꯊꯛꯁꯤꯡꯅꯁꯨ ꯁꯥꯏꯗ ꯏꯐꯦꯛ ꯑꯣꯏꯅ ꯊꯒꯣꯛꯄ ꯊꯣꯛꯍꯟꯕ ꯌꯥꯏ꯫ ꯑꯁꯤꯒꯨꯝꯕ ꯈꯨꯗꯣꯡꯆꯥꯗꯕ ꯑꯁꯤꯒꯤ ꯃꯅꯨꯡꯗ ꯗꯥꯏꯕꯤꯇꯤꯁ, ꯀꯤꯗꯅꯤ ꯗꯤꯁꯑꯣꯔꯗꯔꯁꯤꯡ, ꯁ꯭ꯇꯦꯔꯣꯏꯗꯁꯤꯡ ꯑꯃꯗꯤ ꯇ꯭ꯔꯥꯟꯀ꯭ꯌꯨꯂꯥꯏꯖꯔꯁꯤꯡ, ꯀꯦꯃꯣꯊꯦꯔꯥꯄꯤ ꯁꯤꯖꯤꯟꯅꯕ ꯗ꯭ꯔꯒꯁꯤꯡ, ꯏꯗ ꯁꯣꯗꯤꯌꯝ ꯑꯃꯁꯨꯡ ꯄꯣꯇꯥꯁꯤꯌꯝꯒꯤ ꯂꯦꯚꯦꯜ ꯈꯜ ꯆꯥꯗꯕ ꯑꯁꯤꯅꯆꯤꯡꯕ ꯄꯟꯕ ꯌꯥꯏ꯫ ꯃꯉꯥꯁꯨꯕꯗ, ꯁꯔꯖꯤꯀꯦꯜ ꯄ꯭ꯔꯣꯁꯤꯗ꯭ꯌꯨꯔ꯫ ꯊꯒꯣꯛꯄꯒꯤ ꯊꯧꯑꯣꯡ ꯊꯣꯛꯍꯟꯕ ꯌꯥꯕ ꯑꯩꯈꯣꯏꯒꯤ ꯍꯛꯆꯥꯡꯒꯤ ꯃꯐꯝꯁꯤꯡꯗ ꯇꯧꯕ ꯁꯔꯖꯔꯤ ꯀꯌꯥꯅꯁꯨ ꯑꯣꯄꯔꯦꯁꯟ ꯑꯗꯨ ꯂꯣꯏꯔꯕ ꯃꯇꯨꯡꯗ ꯊꯒꯣꯛꯄꯒꯤ ꯊꯧꯑꯣꯡ ꯇꯁꯦꯡꯅ ꯊꯣꯛꯍꯟꯕ ꯌꯥꯏ꯫ ꯅꯔꯚ ꯁꯤꯁꯇꯦꯝ, ꯕ꯭ꯔꯦꯟ, ꯒꯦꯁꯇ꯭ꯔꯣꯏꯟꯇꯦꯁꯇꯤꯅꯦꯜ ꯑꯦꯔꯤꯌꯥꯁꯤꯡ ꯅꯠꯇ꯭ꯔꯒ ꯗꯥꯏꯐ꯭ꯔꯝ ꯌꯥꯎꯅ ꯇꯧꯕ ꯁꯔꯖꯔꯤꯁꯤꯡꯅ ꯁꯣꯏꯕꯗꯒꯤ ꯊꯒꯣꯛꯄꯒꯤ ꯊꯧꯑꯣꯡ ꯊꯣꯛꯍꯟꯕ ꯌꯥꯏ꯫ ꯇꯔꯨꯛꯁꯨꯕꯗ, ꯀꯥꯔꯗꯤꯑꯣꯚꯥꯁꯀꯨꯂꯔ ꯄ꯭ꯔꯣꯕ꯭ꯂꯦꯝꯁꯤꯡ꯫ ꯊꯒꯣꯛꯄ ꯑꯁꯤ ꯍꯥꯔꯠ ꯑꯦꯇꯦꯛ ꯑꯃꯗꯤ ꯏꯟꯐ꯭ꯂꯦꯃꯦꯁꯟꯒꯨꯝꯕ ꯀꯥꯔꯗꯤꯑꯣꯚꯥꯁꯀꯨꯂꯔ ꯄ꯭ꯔꯣꯕ꯭ꯂꯦꯝꯁꯤꯡꯅ ꯃꯔꯝ ꯑꯣꯏꯔꯒ ꯇꯧꯍꯟꯕ ꯌꯥꯏ꯫ ꯃꯈꯣꯏ ꯑꯁꯤ ꯍꯥꯔꯠ ꯑꯦꯇꯦꯛ ꯑꯃ ꯇꯧꯒꯗꯧꯔꯦ ꯍꯥꯏꯕꯒꯤ ꯋꯥꯔꯅꯤꯡ ꯁꯥꯏꯟꯁꯤꯡꯁꯨ ꯑꯣꯏꯕ ꯌꯥꯏ꯫ ꯃꯁꯤ ꯅꯠꯇꯅ ꯀꯦꯟꯁꯔ ꯍꯥꯏꯕꯁꯤꯁꯨ ꯊꯒꯣꯛꯄꯒꯤ ꯊꯧꯑꯣꯡ ꯊꯣꯛꯍꯟꯅꯕꯒꯤ ꯃꯔꯝ ꯑꯃ ꯑꯣꯏꯕ ꯌꯥꯏ꯫ ꯇꯔꯦꯠꯁꯨꯕꯗ, ꯏꯃꯣꯁꯅꯦꯜ ꯗꯤꯁꯇ꯭ꯔꯦꯁ꯫ ꯑꯦꯛꯁꯥꯏꯇꯦꯗ ꯑꯣꯏꯕꯅꯁꯨ ꯌꯥꯝꯅ ꯂꯥꯏꯅ ꯊꯒꯣꯛꯄꯒꯤ ꯊꯧꯑꯣꯡ ꯊꯣꯛꯍꯟꯕ ꯌꯥꯕꯒꯨꯝꯅ, ꯃꯗꯨꯒꯤ ꯑꯣꯟꯅ ꯇꯩꯅꯕ ꯏꯃꯣꯁꯟꯁꯨ ꯊꯣꯛꯍꯟꯕ ꯌꯥꯏ꯫ ꯑꯦꯟꯖꯥꯏꯇꯤ ꯅꯠꯇ꯭ꯔꯒ ꯗꯤꯄ꯭ꯔꯦꯁꯟꯒꯤ ꯃꯑꯣꯡꯗ ꯄꯨꯛꯅꯤꯡ ꯋꯥꯈꯜ ꯋꯥꯕꯅꯁꯨ ꯊꯒꯣꯛꯍꯟꯕ ꯌꯥꯏ꯫ ꯃꯃꯥꯡꯗ ꯍꯥꯏꯖꯈ꯭ꯔꯤꯕ ꯃꯔꯝꯁꯤꯡ ꯑꯁꯤꯅ ꯑꯩꯈꯣꯏꯗ ꯃꯇꯝ ꯁꯥꯡꯅ ꯊꯒꯣꯛꯍꯟꯕꯒꯤ ꯃꯔꯝ ꯑꯣꯏꯕ ꯌꯥꯏ ꯍꯥꯏꯕ ꯑꯣꯏꯔꯒꯁꯨ, ꯍꯥꯏꯔꯤꯕ ꯃꯔꯝꯁꯤꯡ ꯑꯁꯤꯒꯤ ꯃꯅꯨꯡꯗꯒꯤ ꯀꯔꯝꯕꯅꯣ ꯍꯥꯏꯕꯗꯨ ꯈꯪꯗꯣꯛꯅꯕꯒꯤꯗꯃꯛ ꯗꯣꯛꯇꯔꯗ ꯇꯥꯟꯅꯕꯗꯤ ꯃꯊꯧ ꯑꯗꯨꯃꯛ ꯇꯥꯒꯅꯤ꯫ ꯊꯒꯣꯛꯄꯒꯤ ꯃꯔꯝ ꯑꯁꯤ ꯏꯆꯝ ꯆꯝꯅ ꯀꯥ ꯍꯦꯟꯅ ꯆꯥꯁꯤꯜꯂꯨꯕꯗꯒꯤꯅ ꯌꯥꯝꯅ ꯑꯔꯨꯕ ꯀꯦꯟꯁꯔꯅꯆꯤꯡꯕ ꯐꯥꯎꯕ ꯑꯣꯏꯕ ꯌꯥꯕ ꯃꯔꯝꯅ, ꯃꯇꯝ ꯁꯥꯡꯅ ꯊꯒꯣꯛꯂꯒꯗꯤ ꯀꯔꯤꯅ ꯊꯣꯛꯍꯟꯕꯅꯣ ꯍꯥꯏꯕꯗꯨ ꯆꯞ ꯆꯥꯅ ꯈꯪꯅꯕꯒꯤꯗꯃꯛ ꯗꯣꯛꯇꯔ ꯑꯃꯗ ꯇꯥꯟꯅꯕ ꯃꯊꯧ ꯇꯥꯒꯅꯤ꯫ ꯍꯛꯁꯦꯜꯒꯤ ꯑꯣꯏꯕ ꯈꯨꯗꯣꯡꯆꯥꯗꯕꯁꯤꯡꯅ ꯊꯣꯛꯍꯟꯕ ꯌꯥꯕ ꯃꯔꯝꯅ ꯃꯁꯤ ꯊꯧꯁꯥꯗꯕ ꯇꯧꯔꯣꯏꯗꯕꯅꯤ꯫